ꯑꯩꯉꯣꯟꯗ ꯃꯔꯨꯞ ꯊꯝꯃꯒꯅꯦ ꯑꯉꯥꯡꯗꯗꯤ ꯇꯥꯏꯅꯕꯤꯔꯛꯀꯅꯨ ꯍꯦ ꯍꯦ ꯅꯆꯥꯗꯣ ꯂꯝ ꯍꯦꯜꯂꯦꯅ ꯑꯩꯅ ꯐꯨꯕꯅꯤꯅꯦ ꯅꯆꯥꯗꯣ ꯁꯦꯟꯅꯧ ꯍꯦ ꯁꯥꯖꯥꯕꯤ ꯌꯨ ꯊꯛꯄꯤ ꯃꯐꯩ ꯆꯤꯛꯄꯤ 이씨마디 탁다버로 싸다버로 헤이 아도디네 낭나 땀비바 강아브라 낭나 땀비바 하하요 미기마 떡담마가 리엠나 싸마 탁보 빠마디 망자리에다나 헤이 힝짜비 싸콤 파농 마통 강다비 이씨마 얌현진 비라카노 빠샤 망슈 망드나 이나마가 토비가다 빠샤 후라마다 한바 ꯂꯣꯠꯄꯤ ꯅꯊꯤꯃꯨꯛ ꯇꯞꯇꯥꯏ ꯆꯠꯊꯣꯛꯑꯒ ꯑꯊꯤꯡ ꯑꯔꯦꯛ ꯍꯧꯗꯨꯅ ꯏꯃꯨꯡ ꯃꯅꯨꯡ ꯇꯣꯈꯥꯏ ꯇꯥꯍꯟꯕꯗꯣ ꯑꯩꯉꯣꯟꯗꯗꯤ ꯌꯥꯔꯣꯏ ꯑꯗꯨꯗꯤ ꯅꯪꯒꯤꯁꯨ ꯂꯣꯏꯅ ꯍꯥꯏꯕ ꯇꯥꯔꯦ ꯅꯪꯅꯅꯦ ꯏꯃꯥꯗ ꯑꯣꯠꯈꯤꯕ ꯃꯌꯥꯝꯗꯣ ꯎꯕꯨꯌꯦꯡꯁꯦ ꯌꯦꯡꯕꯁꯦ ꯆꯍꯤ ꯑꯣꯟꯗꯦ